ꯏꯆꯦ, ꯏꯆꯦ, ꯆꯥꯛ ꯊꯣꯡꯉꯤꯕꯣ? ꯀꯩꯅꯣ ꯂꯥꯛꯏꯅꯦ꯫ ꯑꯗꯨꯝ ꯂꯥꯛꯏꯃꯤꯗ꯫ ꯁꯤꯡꯅ ꯊꯣꯡꯉꯤꯔꯣ ꯆꯥꯛꯁꯦ? ꯁꯤꯡꯅ ꯇꯧꯔꯤꯅꯤꯅꯦ ꯏꯕꯨꯡꯉꯣ, ꯅꯥꯍꯨ ꯊꯤꯕꯩꯗꯨꯒꯅꯦ꯫ ꯑꯗꯨ ꯁꯤꯂꯤꯟꯗꯔ ꯍꯥꯜꯂꯤꯑꯕ꯫ ꯉꯝꯗ꯭ꯔꯦ꯫ ꯁꯤꯂꯤꯟꯗꯔ ꯍꯥꯟ ꯉꯝꯗ꯭ꯔꯦ? ꯍꯥꯟ ꯉꯝꯗꯗꯅꯅꯦ꯫ ꯃꯤ ꯑꯣꯐꯤꯁꯀ ꯐꯨꯈꯤ ꯇꯥꯔꯦ ꯍꯥꯏꯅꯅꯦ꯫ ꯃꯤ ꯎꯗ꯭ꯔꯤꯉꯩꯗ ꯊꯣꯡꯉꯤ꯫ ꯃꯩꯈꯨ ꯀꯥꯔꯗꯤ ꯉꯥꯡꯉꯛꯀꯅꯤ ꯍꯥꯏꯅ꯫ ꯑꯣ꯫ ꯅꯠꯇ꯭ꯔꯥ? ꯀꯩꯅꯣ ꯇꯧꯕ, ꯃꯣꯏꯅ ꯂꯧꯕꯗꯣ ꯍꯥꯟ ꯉꯝꯗꯅꯅꯦ ꯃꯩꯗ ꯊꯣꯡꯉꯤꯕꯁꯦ꯫ ꯑꯣ꯫ ꯒ꯭ꯌꯥꯁ ꯁꯤꯂꯤꯟꯗꯔꯁꯦ ꯅꯠꯇ꯭ꯔꯥ? ꯑꯗꯣ ꯒ꯭ꯌꯥꯁ ꯆꯨꯂꯥꯁꯤꯗꯤ ꯀꯩꯝ ꯇꯧꯗꯦꯀꯣ, ꯏꯆꯦ? ꯀꯩꯁꯨꯝ ꯇꯧꯗꯦꯅꯦ꯫ ꯑꯁꯤꯒꯤ ꯃꯊꯛꯇ ꯂꯩꯕ, ꯆꯨꯂꯥꯒꯤ ꯃꯊꯛꯇ ꯑꯃ ꯂꯩꯕ꯫ ꯂꯩ, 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 ꯑꯥꯗ ꯂꯩ꯫ ꯂꯩꯕ꯭ꯔꯥ? ꯑꯗꯨ ꯁꯤꯗ ꯂꯩ, ꯐꯨꯛꯇꯣꯛꯇꯅ ꯍꯥꯟ ꯉꯝꯗ꯭ꯔꯕꯅꯤꯅꯅꯦ꯫ ꯑꯣ꯫ ꯁꯤꯗ ꯂꯩ, ꯐꯨꯛꯇꯣꯛꯇꯅ ꯑꯗꯨ꯫ ꯁꯦ, ꯁꯦ, ꯁꯦ꯫ ꯑꯣ꯫ ꯑꯗꯨꯁꯦ꯫ ꯑꯣ, ꯁꯤ ꯀꯩꯝ ꯇꯧꯗꯦ ꯅꯠꯇ꯭ꯔꯥ? ꯀꯩꯁꯨꯝ ꯇꯧꯗꯦ꯫ ꯁꯤꯁꯦ ꯍꯥꯟ꯫ ꯑꯣ, ꯑꯗꯣ ꯍꯧꯖꯤꯛ ꯅꯣꯡ ꯇꯥꯕꯅꯤꯅꯅꯦ, ꯏꯆꯦ, ꯁꯤꯡ ꯋꯥꯏꯑꯦꯕ꯫ ꯁꯤꯡ ꯋꯥꯗꯅꯅꯦ, ꯐꯩꯗꯣꯝ ꯃꯆꯥꯗꯣ ꯀꯛꯎꯔꯒ ꯑꯗꯨ ꯆꯔꯨꯒ ꯇꯧꯔꯒ ꯑꯗꯨꯝ꯫ ꯑꯣ꯫ ꯑꯩ ꯐꯣꯟ ꯇꯧꯈ꯭ꯔꯒꯦ꯫ ꯑꯗꯨꯝ ꯄꯨ ꯂꯥꯛꯑꯅꯤ ꯃꯣꯏꯅ꯫ ꯐꯣꯟ ꯇꯧꯕꯗꯅꯦ, ꯀꯩꯅꯣꯗꯣ ꯈꯪꯕ꯭ꯔꯥ? ꯗꯦꯕꯥꯁꯤꯁ ꯍꯥꯏꯗꯣ꯫ ꯏꯃꯥ, ꯅꯪꯒꯤ ꯅꯝꯕꯔ, ꯅꯪꯒꯤ, ꯅꯪ꯫ ꯄꯨꯔꯛꯀꯦ, ꯄꯨꯔꯛꯀꯦ꯫ ꯏꯆꯦ, ꯃꯤꯅꯅꯦ, ꯅꯍꯥꯟꯒꯤꯗꯣ, ꯑꯗꯨꯗꯒꯤ ꯃꯤꯅꯁꯨ ꯏꯆꯦ ꯍꯣꯏꯒꯤ ꯑꯋꯥꯕꯗꯣ ꯎꯕꯗꯅꯦ, ꯃꯌꯥꯝ ꯃꯇꯦꯡ ꯄꯥꯡꯉꯛꯏ꯫ ꯏꯃꯥ, ꯅꯪꯅꯅꯦ ꯑꯩꯉꯣꯟꯗ ꯃꯇꯦꯡ ꯄꯥꯡꯈꯤꯕ ꯃꯌꯥꯝ, ꯑꯩꯈꯣꯏꯒꯤ ꯇꯧꯈꯤꯕ ꯃꯌꯥꯝ, ꯃꯇꯦꯡ ꯄꯥꯡꯈꯤꯕ ꯃꯌꯥꯝꯗꯣ 500 ꯄꯤ, 200 ꯄꯤ, 300 ꯄꯤ꯫ ꯄꯥꯡꯉꯛꯀꯅꯤ, ꯄꯥꯡꯉꯛꯀꯅꯤ, ꯏꯆꯦ꯫ ꯇꯧꯔꯤꯗꯣ ꯌꯦꯡꯉꯨꯅꯦ꯫ ꯃꯌꯥꯝ ꯆꯤꯡꯕꯤꯌꯨꯁꯦ꯫ ꯁꯤꯡꯅ ꯊꯣꯡꯉꯤ ꯏꯆꯦ ꯍꯣꯏꯒꯤꯁꯦ꯫ ꯇꯧꯕꯤꯔꯨꯅꯨꯅꯦ ꯑꯝꯇ꯫ ꯁꯤꯅꯤ ꯁꯣꯝ ꯅꯥꯀꯟꯗꯣ꯫ ꯑꯁꯤ ꯇꯤꯟꯁꯤꯗꯤ ꯃꯣꯏ ꯑꯣꯐꯤꯁꯀꯤꯅꯤꯀꯣ, ꯏꯆꯦ? ꯑꯣꯐꯤꯁꯀꯤ ꯇꯤꯟ, ꯈꯨꯟꯒꯤ ꯇꯤꯟ꯫ ꯑꯣ꯫ ꯈꯨꯟꯒꯤ ꯇꯤꯟ꯫ ꯐꯃꯨꯡꯁꯨ ꯂꯩꯇꯦ ꯅꯠꯇ꯭ꯔꯥ? ꯑꯍꯥ, ꯐꯃꯨꯡ ꯂꯩꯇꯦ꯫ ꯐꯃꯨꯡꯁꯤꯗꯤ ꯀꯃꯥꯏꯅ ꯇꯧꯏ? ꯐꯃꯨꯡ, ꯐꯤ ꯊꯥꯔꯒ ꯑꯗꯨꯝ ꯐꯤ, ꯀꯩꯅꯣ ꯇꯧꯔꯣ꯫ ꯅꯪ ꯏꯅꯝꯃ, ꯅꯪꯅ ꯇꯧꯔꯣ, ꯅꯪ꯫ ꯀꯩꯅꯣ? ꯅꯪꯅꯦ ꯆꯥꯔꯦꯅꯦ꯫ ꯑꯩ ꯂꯥꯏꯟ ꯇꯧꯔꯛꯀꯦ꯫ ꯅꯪ ꯇꯧꯔꯣ꯫ ꯇꯥꯔꯦꯅꯦ꯫ ꯑꯣ꯫ ꯑꯌꯨꯛꯇ ꯆꯥꯛ ꯊꯣꯡꯖꯜꯂꯦꯗꯅ, ꯕꯥꯃꯣꯟꯁꯦ꯫ ꯊꯣꯡꯖꯜꯂꯒ ꯍꯥꯞꯆꯜꯂꯦꯗꯅ꯫ ꯑꯗꯩ ꯅꯨꯡꯗꯥꯡ ꯆꯥꯔꯤꯕꯅ ꯑꯗꯨꯗꯤ ꯁꯦ ꯃꯨꯔꯗꯤ ꯑꯣꯐꯤꯁꯀꯤ ꯃꯤꯅ ꯉꯥꯡꯉꯛꯑꯗꯤ꯫ ꯉꯥꯡꯉꯗꯤ, ꯑꯣ, ꯑꯗꯨ ꯃꯩꯈꯨ ꯀꯥꯕꯁꯦ꯫ ꯑꯗꯩ ꯃꯩꯈꯨ ꯀꯥꯕꯗꯣ ꯉꯥꯡꯉꯛ ꯇꯥꯔꯦꯅꯅꯦ꯫ ꯑꯩ ꯁꯤꯅ ꯑꯗꯨꯝ ꯁꯦꯒꯁꯦ ꯂꯧꯊꯣꯛ ꯊꯝꯃꯤꯕ꯫ ꯐꯔꯦ, ꯐꯔꯦ, ꯏꯆꯦ, ꯍꯧꯖꯤꯛꯁꯦ, ꯏꯆꯦ ꯇꯥꯕ꯭ꯔꯥ? ꯑꯩ ꯁꯤꯂꯤꯟꯗꯔ ꯍꯥꯏꯈ꯭ꯔꯒꯦ꯫ ꯁꯤꯂꯤꯟꯗꯔ ꯄꯨꯔꯛꯑꯅꯤ꯫ ꯑꯗꯨꯏꯗꯤ ꯒ꯭ꯌꯥꯁ ꯆꯨꯂꯥꯁꯤꯗꯤ ꯌꯥꯏꯗꯅ? ꯌꯥꯏ, ꯌꯥꯏ꯫ ꯒ꯭ꯌꯥꯁ ꯆꯨꯂꯥꯁꯤ ꯂꯩꯔꯦ꯫ ꯑꯗꯨꯏ ꯐꯃꯨꯡꯗꯣ ꯃꯤꯁꯇ꯭ꯔꯤ ꯇꯧꯔꯒꯅꯦ, ꯃꯤꯁꯇ꯭ꯔꯤ ꯇꯧꯔꯒ ꯑꯅꯤꯒ ꯇꯧꯔꯒ ꯌꯩꯁꯜꯍꯜꯂꯁꯤ꯫ ꯌꯥꯔꯦꯅꯦ꯫ ꯖꯤꯁꯨ ꯈ꯭ꯔꯤꯁꯇꯒꯤ ꯋꯥꯔꯤꯗꯅꯦ, ꯀꯩꯅꯣ ꯇꯧꯕ, ꯅꯨꯄꯥ ꯑꯃꯈꯛ, ꯅꯨꯄꯥꯁꯤꯡꯁꯤꯅꯅꯦ, ꯅꯨꯄꯤ ꯑꯃꯈꯛ, ꯅꯨꯄꯤꯁꯦ ꯀꯩꯅꯣ ꯇꯧꯕ, ꯑꯩꯈꯣꯏꯒꯤ ꯑꯣꯛꯇꯕꯤ ꯅꯨꯄꯤ꯫ ꯈꯪꯕ? ꯑꯣꯛꯇꯕꯤ ꯅꯨꯄꯤ ꯍꯥꯏꯕꯗꯤ ꯃꯥꯅ ꯐꯠꯇꯕ ꯊꯕꯛ ꯇꯧꯔꯤꯉꯩꯁꯤꯒ ꯃꯌꯥꯝꯅ ꯐꯥꯔꯦꯕ꯫ ꯅꯨꯄꯤꯁꯦ ꯐꯥꯕꯁꯤꯗꯒꯤꯗꯤ ꯃꯣꯏꯒꯤ ꯙꯔꯃꯒꯤ ꯖꯤꯍꯨꯗꯤ ꯍꯥꯏꯔꯤꯕ ꯙꯔꯃꯗꯣ, ꯑꯗꯨꯒꯤ ꯃꯤꯁꯤꯡꯅ ꯑꯗꯨꯃꯥꯏꯅ ꯇꯧꯕ ꯅꯨꯄꯤ, ꯐꯠꯇꯕ ꯊꯕꯛ ꯇꯧꯔꯤꯉꯩꯗ ꯐꯥꯔꯛꯄ ꯅꯨꯄꯤꯁꯦ, ꯑꯁꯦ ꯅꯨꯡꯅ ꯊꯥꯔꯒ ꯍꯥꯠꯂꯨ ꯍꯥꯏꯅ ꯂꯩꯌꯦꯕ꯫ ꯈꯪꯕ꯭ꯔꯥ ꯏꯆꯦ? ꯑꯗꯣ ꯅꯨꯄꯤꯁꯦ ꯃꯁꯝꯒꯁꯦ ꯄꯥꯏꯗꯅ ꯆꯤꯡꯗꯅ ꯃꯈꯣꯏꯅ ꯄꯨꯔꯦ꯫ ꯄꯨꯔꯒ ꯖꯤꯁꯨ ꯈ꯭ꯔꯤꯁꯇꯒꯤ ꯃꯅꯥꯛꯁꯤꯗ ꯄꯨ ꯂꯥꯛꯑꯦ꯫ ꯄꯨ ꯂꯥꯛꯑꯒ ꯍꯥꯏꯔꯦꯕ, ꯃꯧꯁꯤ ꯍꯥꯏꯅ ꯂꯩꯀꯣ꯫ ꯃꯧꯁꯤꯒꯤ ꯋꯥꯌꯦꯜ ꯌꯥꯊꯪꯗ ꯑꯁꯤꯒꯨꯝꯕ ꯅꯨꯄꯤꯁꯦ, ꯁꯨꯃꯥꯏꯅ ꯐꯠꯇꯕ ꯇꯧꯔꯤꯉꯩꯗ ꯐꯥꯔꯛꯄ ꯅꯨꯄꯤꯁꯦ, ꯑꯁꯦ ꯐꯥꯔꯗꯤ ꯅꯨꯡꯅ ꯊꯥꯔꯒ ꯍꯥꯠꯂꯨ ꯍꯥꯏ꯫ ꯑꯗꯨ ꯖꯤꯁꯨ, ꯅꯪꯗꯤ ꯀꯔꯤ ꯍꯥꯏꯔꯤ? ꯍꯥꯏꯔꯤꯕ꯫ ꯑꯗꯨꯒ ꯖꯤꯁꯨ ꯈ꯭ꯔꯤꯁꯇꯅ ꯀꯔꯤ ꯍꯥꯏꯒꯦꯕꯨ, ꯃꯌꯥꯝꯁꯤꯡꯗꯨꯅ ꯅꯨꯡꯒ ꯄꯥꯏꯈꯠꯂꯝꯃꯤꯀꯣ, ꯅꯨꯄꯤꯗꯣ ꯊꯥꯗꯣꯔꯕꯅꯤ꯫ ꯑꯗꯨ ꯅꯨꯄꯤꯗꯨꯅꯁꯨ ꯈꯜꯂꯦꯕ, "ꯑꯩ ꯁꯤꯔꯅꯤ꯫" ꯖꯤꯁꯨ ꯈ꯭ꯔꯤꯁꯇꯅ ꯍꯥꯏꯔꯛꯑꯦꯕ, "ꯅꯈꯣꯏꯒꯤ ꯅꯔꯛꯇꯒꯤ ꯐꯠꯇꯕ ꯑꯃꯠꯇ ꯇꯧꯗꯕ, ꯈꯪꯕ? ꯐꯠꯇꯕ ꯑꯃꯠꯇ ꯇꯧꯈꯤꯗꯕ ꯃꯤꯗꯨꯅ ꯍꯥꯟꯅ ꯅꯨꯡꯅ ꯊꯥꯎ" ꯍꯥꯏ꯫ ꯈꯪꯉꯕ ꯍꯥꯏꯁꯦ? ꯅꯨꯡꯒ ꯄꯥꯏꯈꯠꯄꯗꯣ, ꯅꯪ ꯐꯠꯇꯕ ꯇꯧꯏꯅ ꯑꯩꯗꯤ ꯇꯧꯗꯦ ꯍꯥꯏꯅ ꯈꯜꯂꯝꯃꯤꯅꯦꯕ꯫ ꯅꯈꯣꯏꯒꯤ ꯅꯔꯛꯇꯒꯤ ꯄꯥꯞ ꯑꯃꯠꯇ ꯇꯧꯗꯕ ꯃꯤꯗꯨꯅ ꯍꯥꯟꯅ ꯅꯨꯡ ꯊꯥꯎ ꯍꯥꯏꯕꯗꯨꯒꯅꯦ, ꯂꯣꯏꯅ ꯄꯥꯞ ꯇꯧꯏ, ꯑꯩꯗꯤ ꯐꯠꯇꯕ ꯇꯧꯈꯤ ꯍꯥꯏꯅ ꯈꯪꯅꯔꯛꯄꯗꯒꯤꯅꯦ, ꯅꯨꯡꯗꯣ ꯂꯣꯏ ꯊꯥꯗꯔ ꯊꯥꯗꯔ ꯆꯠꯈꯤ꯫ ꯑꯁꯤꯅ ꯇꯥꯛꯏꯁꯦ ꯀꯩꯅꯣ ꯈꯪꯕ꯭ꯔꯥ? ꯃꯤ ꯄꯨꯝꯅꯃꯛ ꯐꯠꯇꯦꯕ꯫ ꯄꯨꯝꯅꯃꯛ ꯄꯥꯞ ꯆꯦꯜꯂꯦꯕ, ꯏꯆꯦ꯫ ꯑꯩꯁꯨ ꯊꯥ ꯉꯝꯒꯗ꯭ꯔꯥ? ꯄꯥꯏꯔꯝꯕ ꯑꯩꯁꯨ꯫ ꯄꯥꯏꯔꯝꯕ ꯊꯥ ꯉꯝꯒꯗ꯭ꯔꯥ? ꯑꯩꯁꯨ ꯄꯥꯞ ꯑꯁ, ꯑꯩꯗꯤ ꯃꯆꯤꯟ ꯊꯤꯈꯤꯅꯤ, ꯑꯩ ꯁꯨꯃꯥꯏꯅ ꯉꯥꯡꯈꯤꯅꯤ, ꯑꯩꯅ ꯈꯜꯂꯛꯄꯅꯤꯅ ꯊꯥꯗꯔꯝꯃꯦ꯫ ꯊꯥꯗꯔꯝꯃꯦ꯫ ꯑꯗꯣ ꯅꯨꯄꯤꯗꯣ ꯀꯔꯤꯝ ꯇꯧꯕꯤꯗ꯭ꯔꯦ꯫ ꯃꯌꯥꯝ, ꯏꯆꯦ ꯍꯣꯏꯒꯤ ꯁꯤꯂꯤꯟꯗꯔꯁꯦ ꯑꯃ ꯂꯧꯕꯤꯔꯦ꯫ ꯁꯤꯂꯤꯟꯗꯔꯁꯦ ꯑꯃ ꯑꯍꯥꯟꯕ ꯂꯧꯕꯤꯔꯦ ꯃꯌꯥꯝ꯫ ꯕꯣꯔꯥꯗꯣ ꯌꯥꯝ ꯍꯥꯞꯄꯨꯔꯦꯍꯦ꯫ ꯑꯁꯤꯔꯣ? ꯑꯁꯤ ꯍꯥꯞꯄꯤꯁꯦ꯫ ꯈꯔ ꯍꯩꯇ꯭ꯔꯁꯨ ꯇꯧꯗꯅꯕꯅꯤ꯫ ꯁꯤꯗ ꯀꯩ ꯀꯩ ꯄꯣꯔꯛꯑꯒꯦ? ꯄꯩꯁꯥ ꯑꯃ ꯊꯝꯕꯗꯣ ꯉꯁꯥꯏꯒꯤ ꯀꯩꯅꯣ ꯊꯝꯕꯗꯣ꯫ ꯃꯥꯁꯦ ꯁꯤ ꯎꯕꯗ ꯅꯨꯡꯉꯥꯏꯇ꯭ꯔꯖꯥꯠꯅꯤꯅꯦ꯫ ꯆꯠꯇ꯭ꯔꯤꯕ ꯑꯩꯈꯣꯏꯗꯤ ꯐꯝ ꯂꯩꯔꯤꯕ꯫ ꯁꯦ ꯍꯥꯞꯄꯤꯔꯝꯃꯒꯦ꯫ ꯃꯥꯅꯦ, ꯃꯥꯅꯦ꯫ ꯑꯩꯅ ꯉꯥ ꯀꯩꯅꯣ ꯇꯧꯁꯤ꯫ ꯀꯩꯅꯣ, ꯃꯁꯤ ꯇꯧꯒꯗꯕꯅꯤ꯫ ꯄꯥꯜꯂꯕ, ꯐꯤꯛꯁ ꯑꯣꯏꯔꯕ? ꯐꯤꯛꯁ ꯑꯣꯏꯔꯦ꯫ ꯏꯆꯦ, ꯃꯩꯈꯦꯠ ꯄꯨꯔꯛꯑꯣ꯫ ꯍꯧꯕ꯭ꯔꯥ ꯌꯦꯡꯁꯤ꯫ ꯃꯌꯥꯝ, ꯏꯆꯦ ꯍꯣꯏꯒꯤ ꯒ꯭ꯌꯥꯁ ꯑꯅꯧꯕ ꯑꯃ ꯂꯧꯕꯤꯔꯦ꯫ ꯁꯤꯡꯗ ꯊꯣꯡꯗ꯭ꯔꯁꯨ ꯌꯥꯔꯅꯤ ꯉꯁꯤꯗꯒꯤꯗꯤ꯫ ꯏꯆꯦ ꯀꯣ, ꯁꯤꯡꯗ ꯊꯣꯡꯗ꯭ꯔꯁꯨ ꯌꯥꯔꯦ ꯍꯥꯏꯕ꯫ ꯁꯤꯡꯗ ꯊꯣꯡꯗ꯭ꯔꯁꯨ ꯌꯥꯔꯅꯤ꯫ ꯏꯄꯥꯅ ꯇꯧꯅ ꯑꯝꯇꯪ꯫ ꯀꯥꯔꯦꯀꯣ꯫ ꯁꯤꯖꯤꯟꯅꯃꯟꯗꯅ ꯇꯧꯔꯤ꯫ ꯑꯃꯁꯨ ꯇꯧꯒꯦ꯫ ꯌꯥꯔꯦ, ꯌꯥꯔꯦ꯫ ꯑꯣ꯫ ꯁꯤꯖꯤꯟꯅꯗꯗꯅꯅꯦ, ꯃꯄꯥꯟꯒꯤꯁꯤ ꯂꯥꯛꯇ꯭ꯔꯤꯃꯤ꯫ ꯂꯥꯛꯀꯅꯤ ꯇꯞ ꯇꯞꯅ꯫ ꯑꯃ ꯏꯆꯦ꯫ ꯀꯨꯏꯅ ꯊꯣꯡꯉꯨꯗꯕꯗꯨꯒ꯫ ꯑꯩꯈꯣꯏ ꯏꯆꯦ ꯍꯣꯏꯒꯤ ꯍꯥꯟꯅꯒꯤ ꯌꯨꯝꯗꯨꯗ, ꯑꯀꯥꯏꯕꯗꯨꯗ ꯐꯃꯨꯡ ꯑꯃ ꯂꯩꯌꯦ꯫ ꯐꯃꯨꯡꯗꯨ ꯈꯔ ꯁꯦꯝꯖꯤꯟꯕꯤꯔꯒꯦ꯫ ꯑꯗꯒꯤ ꯃꯊꯛꯇ ꯊꯥꯅꯕꯒꯤ ꯃꯣꯝꯄꯥꯛꯀꯨꯝꯕꯁꯨ ꯈꯔ ꯂꯧꯕꯤꯔꯒꯦ꯫ ꯁꯤꯅꯤ ꯃꯈꯥꯁꯤꯒ ꯊꯥꯔ ꯇꯨꯝꯃꯤ꯫ ꯑꯗꯣ ꯁꯤꯒ ꯊꯣꯡꯉꯝꯕꯅꯤ ꯁꯤꯡꯁꯦ꯫ ꯁꯤꯡꯗ ꯆꯥꯛ ꯀꯣ ꯏꯆꯦ? ꯆꯥꯛ ꯁꯤꯡꯗ ꯊꯣꯡꯉꯤ꯫ ꯉꯁꯤꯗꯒꯤꯗꯤ ꯊꯣꯡꯉꯔꯣꯏ꯫ ꯊꯣꯡꯉꯔꯣꯏ ꯉꯁꯤꯗꯒꯤꯗꯤ꯫ ꯑꯗꯣ ꯒ꯭ꯌꯥꯁ ꯁꯤꯂꯤꯟꯗꯔ ꯂꯧꯕꯁꯦ ꯍꯔꯥꯎꯕ꯭ꯔꯥ ꯏꯆꯦ? ꯌꯥꯝ ꯍꯔꯥꯎꯏ꯫ ꯍꯔꯥꯎꯕꯅ ꯂꯃꯟ ꯁꯤꯡꯕ ꯉꯝꯃꯔꯣꯏ ꯏꯄꯥꯒꯤ ꯑꯩ꯫ ꯀꯔꯤꯒꯤ ꯂꯃꯟꯅꯣ? ꯀꯩꯅꯣꯅ, ꯃꯧꯄ꯭ꯋꯥ ꯅꯤꯄꯥꯅ ꯃꯆꯦꯒꯤ ꯃꯇꯦꯡ ꯄꯥꯡꯕꯗ꯫ ꯏꯄꯥꯒꯤ ꯂꯃꯟ ꯁꯤꯡꯕ ꯉꯝꯃꯔꯣꯏ꯫ ꯂꯃꯟ ꯅꯠꯇꯦ ꯏꯆꯦ꯫ ꯃꯀꯣꯛꯇ ꯑꯩ꯫ ꯏꯆꯦ, ꯑꯩꯈꯣꯏꯒꯤꯅꯦ, ꯃꯌꯥꯝꯅ ꯏꯆꯦ ꯍꯣꯏꯒꯤꯁꯨ ꯃꯇꯦꯡ ꯄꯥꯡꯉꯛꯏꯀꯣ꯫ ꯃꯌꯥꯝꯕꯨꯁꯨ ꯌꯥꯝ ꯊꯥꯒꯠꯆꯔꯤ꯫ ꯏꯆꯦ ꯍꯣꯏꯒꯤ ꯑꯋꯥꯕꯁꯤ ꯎꯕꯗ ꯃꯇꯦꯡ ꯄꯥꯡꯉꯛꯄꯒꯤꯀꯣ꯫ ꯑꯗꯨꯅꯤ꯫ ꯏꯆꯦ ꯍꯣꯏ, ꯂꯥꯏꯠꯇꯤ ꯅꯨꯡꯗꯥꯡꯗꯗꯤ ꯂꯥꯏꯠ ꯂꯩꯇꯦ ꯅꯠꯇ꯭ꯔꯣ? ꯂꯩꯇꯦ꯫ ꯑꯗꯣ ꯀꯩꯝ ꯊꯥꯅꯤꯡꯉꯥꯏ ꯀꯩ ꯊꯥꯔꯦ? ꯃꯣꯝ ꯊꯥꯟꯕ꯭ꯔꯥ ꯀꯩ ꯊꯥꯔꯦ? ꯃꯣꯝꯕꯇꯤ ꯊꯥꯗꯦ, ꯑꯗꯨ ꯍꯋꯥꯅ ꯇꯧꯕꯤꯕ꯫ ꯍꯋꯥ ꯇꯧꯕ꯭ꯔꯥ? ꯑꯩꯈꯣꯏꯒꯤ, ꯁꯤꯒ ꯇꯧꯔꯅꯤꯅꯦ꯫ ꯑꯩꯈꯣꯏꯒꯤꯅꯦ, ꯃꯩ ꯆꯥꯔꯖ ꯇꯧꯕ ꯈꯣꯠꯄꯗꯤ ꯀꯃꯥꯏ ꯂꯩꯇ꯭ꯔꯣ? ꯃꯩ ꯆꯥꯔꯖ ꯇꯧꯕ ꯂꯩꯇꯦ꯫ ꯑꯗꯨ ꯃꯣꯏ ꯁꯣꯝ ꯅꯥꯀꯟꯗꯅꯦ ꯃꯣꯕꯥꯏꯜ ꯍꯦꯛ ꯇꯧꯋꯦꯕ꯫ ꯇꯧꯕ꯭ꯔꯥ? ꯖꯦꯈꯨꯝ ꯂꯩꯔꯛꯇ꯫ ꯑꯗꯣ ꯀꯨꯏꯅ ꯇꯧꯕꯅꯤꯅ ꯃꯣꯏ ꯑꯗꯨꯝ ꯂꯨꯄꯥ 10 10, 20 20ꯒ ꯑꯗꯨꯝ ꯍꯦꯛ ꯄꯤꯕꯤ꯫ ꯑꯣ, ꯁꯨꯃꯥꯏꯅ ꯑꯩꯈꯣꯏꯒꯤꯅꯦ ꯏꯃꯥꯔꯖꯦꯟꯁꯤ ꯂꯥꯏꯠ ꯍꯥꯏꯅ ꯂꯩꯌꯦꯕ꯫ ꯁꯨꯃꯥꯏꯅ ꯊꯥꯜꯂꯒ ꯅꯨꯡꯗꯥꯡꯗꯅꯦ ꯊꯥꯅꯕꯒꯤ꯫ ꯑꯗꯨ ꯑꯃꯁꯨ ꯑꯩ ꯂꯧꯕꯤꯔꯛꯀꯦ꯫ ꯇꯧꯔꯅꯨ, ꯇꯧꯔꯅꯨꯅꯦ꯫ ꯇꯧꯔꯛꯀꯦ, ꯅꯣꯏꯗꯤ ꯃꯝꯕꯗ ꯂꯩꯕꯗꯨ ꯅꯨꯡꯉꯥꯏꯇꯦꯀꯣ, ꯏꯆꯦ? ꯅꯪꯅ ꯇꯧꯔꯤ ꯃꯌꯥꯝꯁꯤꯗꯤꯅꯦ, ꯌꯥꯔꯦ, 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 ꯁꯤ ꯄꯨꯝꯅꯃꯛ ꯌꯥꯔꯦ꯫ ꯏꯁꯣꯔꯒꯤ ꯅꯨꯡꯁꯤꯕꯅꯤ꯫ ꯑꯗꯨ ꯌꯥꯔꯦ, ꯌꯥꯔꯦ꯫ ꯕꯥꯏꯕꯜꯗꯣ ꯄꯥꯕ꯭ꯔꯥ, ꯏꯆꯦ? ꯄꯥꯏ, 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 ꯄꯥꯎꯀꯣ? ꯄꯥꯏ, ꯄꯥꯏ, ꯑꯩ ꯕꯥꯏꯕꯜ ꯄꯥꯕꯤꯌꯨ, ꯄꯥꯏ, ꯄꯥꯏ, ꯇꯨꯝꯃꯒ ꯄꯥꯏ꯫ ꯂꯩꯕꯤꯌꯨ꯫ ꯄꯥꯏ, ꯇꯨꯝꯕ ꯃꯇꯝꯗ ꯀꯣꯛꯂꯣꯝꯗꯅꯦ꯫ ꯊꯝꯃꯤ, ꯊꯝꯃꯤ, ꯊꯝꯃꯤ꯫ ꯄꯥꯏ, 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 ꯄꯥꯏ꯫ ꯁꯤ ꯇꯤꯟꯁꯤꯅ ꯑꯣꯐꯤꯁꯀꯤ ꯇꯤꯟ? ꯑꯣꯐꯤꯁꯀꯤ ꯃꯣꯏ ꯈꯨꯟꯒꯤ ꯇꯤꯟ꯫ ꯑꯣ, ꯐꯔꯦ, ꯃꯣꯏ ꯐꯔꯦ, ꯃꯊꯧ ꯐꯔꯦ꯫ ꯇꯥꯔꯒ ꯍꯦꯛ ꯄꯨꯔꯤꯕ꯫ ꯍꯣꯏ, ꯍꯣꯏ, ꯍꯣꯏ꯫ ꯐꯔꯦ, ꯐꯔꯦ, ꯑꯗꯨꯗꯤ ꯏꯆꯦ, ꯐꯃꯨꯡꯗꯣ ꯑꯩ ꯇꯧꯅꯕ ꯍꯣꯠꯅꯔꯒꯦ꯫ ꯍꯣꯏ, ꯕꯕꯥ, ꯍꯣꯏ, ꯐꯃꯨꯡꯗꯣ ꯁꯣꯝ ꯌꯨꯝꯗ ꯂꯩꯀꯣ? ꯀꯣꯟꯅ ꯇꯧꯔꯣꯅꯦ, ꯍꯣꯏ, ꯀꯣꯟꯅ ꯍꯣꯏ, ꯍꯣꯏ꯫ ꯇꯧꯔꯣ, ꯀꯣꯟꯅ ꯐꯔꯦ, ꯐꯔꯦ, ꯇꯧꯔꯣ꯫ ꯏꯆꯦ, ꯑꯩꯈꯣꯏ ꯆꯠꯂꯒꯦ꯫ ꯈꯪꯕ? ꯂꯃꯟ ꯁꯤꯡ ꯉꯝꯃꯔꯣꯏꯅꯦ, ꯀꯔꯤꯒꯤ ꯂꯃꯟꯅꯣ? ꯀꯔꯤꯒꯤ ꯂꯃꯟꯅꯣ? ꯏꯆꯦ ꯍꯣꯏꯗ ꯅꯨꯡꯉꯥꯏꯅ ꯂꯩꯌꯨ꯫ ꯃꯌꯥꯝ, ꯁꯤꯗ ꯐꯃꯨꯡ ꯍꯥꯟꯅꯒꯤ ꯍꯤꯞꯄꯝꯕꯒꯤ ꯑꯇꯦꯛꯄ ꯑꯃ ꯂꯩꯌꯦ꯫ ꯑꯗꯣ ꯁꯦꯝꯖꯤꯜꯂꯒ ꯌꯥꯒꯗ꯭ꯔꯥ ꯍꯥꯏꯕꯗꯨ ꯌꯦꯡꯖꯒꯦ꯫ ꯏꯆꯥꯅꯨꯄꯥ ꯑꯍꯟꯒ ꯑꯩꯒ ꯂꯥꯛꯆꯕꯅꯤ꯫ ꯏꯇꯦ, ꯂꯥꯛꯑꯣ꯫ ꯇꯣ, ꯁꯤꯒ ꯃꯣꯏ ꯍꯥꯟꯅꯒꯤ ꯆꯔꯥꯒ ꯊꯥꯔꯝꯃꯤ꯫ ꯁꯤꯅ ꯎꯔꯤꯔꯥ? ꯁꯦꯕꯣꯠꯀꯁꯨ ꯂꯩꯔꯝꯃꯤ꯫ ꯈꯥꯃꯦꯟꯒ ꯊꯥꯔꯝꯃꯤꯗ꯫ ꯃꯌꯥꯝꯁꯦ ꯈꯥꯃꯦꯟꯁꯨ ꯄꯥꯜꯂꯤꯗ꯫ ꯍꯥꯂꯦꯂꯨꯌꯥ꯫ ꯁꯤꯅ ꯃꯣꯔꯣꯛ꯫ ꯃꯣꯔꯣꯛꯅꯤꯀꯣ꯫ ꯐꯃꯨꯡ ꯑꯃ ꯂꯩꯌꯦ ꯍꯥꯏꯕꯗꯤ ꯀꯥꯏꯅꯣ? ꯑꯣ, ꯐꯃꯨꯡ ꯁꯤꯅꯤ ꯃꯌꯥꯝꯁꯦ꯫ ꯑꯣ, ꯍꯣꯏ꯫ ꯐꯃꯨꯡꯁꯦ ꯇꯦꯛꯇꯤ ꯇꯦꯛꯏ꯫ ꯃꯊꯛ ꯎꯄꯥꯛ ꯄꯥꯟꯅꯔꯖꯥꯠꯅꯤ꯫ ꯁꯤꯅꯤ ꯃꯌꯥꯝ ꯐꯃꯨꯡꯁꯦ꯫ ꯑꯩ ꯆꯪꯉꯨꯔꯕ? ꯀꯥꯏꯗ? ꯁꯤꯒ ꯆꯪꯉꯨꯔꯣ꯫ ꯑꯩ ꯆꯄꯜ ꯎꯞꯄꯤ꯫ ꯆꯪꯉꯨ꯫ ꯁꯤꯅꯤ ꯃꯌꯥꯝ ꯃꯈꯣꯏ ꯌꯨꯝꯗꯣ꯫ ꯁꯤꯒꯤ ꯐꯃꯨꯡꯁꯦ ꯃꯌꯥꯝ ꯁꯦꯝꯍꯜꯂꯒ ꯌꯥꯒꯗ꯭ꯔꯥ ꯁꯤ? ꯁꯦꯝꯍꯜꯂꯒ ꯌꯥꯅꯤ꯫ ꯎꯁꯦ꯫ ꯅꯠꯇ꯭ꯔꯒ ꯃꯌꯥꯝ ꯌꯣꯠꯀꯤ ꯐꯃꯨꯡꯗꯣ꯫ ꯀꯔꯤꯗꯤ? ꯌꯣꯠꯀꯤ ꯐꯃꯨꯡꯗꯣ꯫ ꯑꯗꯨ ꯑꯣꯏꯅ ꯁꯤ ꯃꯌꯥꯝꯁꯤ ꯎꯁꯦ ꯐꯣꯠꯂꯦ꯫ ꯌꯥꯔꯔꯣꯏ ꯃꯌꯥꯝ, ꯎꯁꯦ ꯌꯥꯗ꯭ꯔꯦ꯫ ꯌꯥꯗ꯭ꯔꯦ ꯎꯁꯦ꯫ ꯐꯣꯠ ꯂꯥꯎꯔꯦ꯫ ꯐꯣꯠ ꯂꯥꯎꯔꯦꯀꯣ꯫ ꯅꯣꯡ ꯆꯣꯠꯂꯃꯤꯅꯅꯦ꯫ ꯆꯣꯠꯂꯕꯅꯤꯅ ꯌꯥꯗ꯭ꯔꯦ꯫ ꯇꯤꯟꯁꯤꯁꯨ ꯌꯥꯗ꯭ꯔꯦ꯫ ꯑꯗꯣ ꯃꯌꯥꯝ ꯀꯩꯅꯣꯒꯤ ꯐꯣꯜꯗꯤꯡ ꯑꯣꯏꯕ ꯑꯩꯈꯣꯏꯒꯤ ꯁ꯭ꯇꯤꯜꯒꯤ ꯕꯦꯗ ꯐꯃꯨꯡꯗꯣ ꯑꯝꯇꯪ ꯂꯧꯅꯕ ꯍꯣꯠꯅꯖꯒꯦ꯫ ꯁꯤꯅꯤ ꯃꯌꯥꯝ, ꯒ꯭ꯌꯥꯁ ꯁꯤꯂꯤꯟꯗꯔ ꯑꯃꯗꯤ ꯄꯤꯕꯤꯔꯝꯃꯦ꯫ ꯃꯌꯥꯝꯅ ꯃꯇꯦꯡ ꯄꯥꯡꯕꯤꯔꯛꯄꯒꯤꯗꯃꯛ ꯊꯥꯒꯠꯆꯔꯤ꯫ ꯑꯩꯒꯤ ꯅꯨꯡꯁꯤꯕ, ꯑꯩ ꯌꯥꯝ ꯅꯨꯡꯁꯤꯖꯕ ꯑꯩꯒꯤ ꯌꯨꯇ꯭ꯌꯨꯕꯔ, ꯑꯩꯒꯤ, ꯁꯣꯔꯤ, ꯁꯕꯁꯀ꯭ꯔꯥꯏꯕꯔ ꯈꯔ ꯂꯩ꯫ ꯏꯁꯣꯔꯕꯨ ꯌꯥꯝ ꯊꯥꯖꯕ, ꯑꯗꯨꯒ ꯏꯁꯣꯔꯒꯤ ꯃꯤꯡꯗ ꯖꯤꯁꯨ ꯈ꯭ꯔꯤꯁꯇꯒꯤꯅꯤꯕꯨ ꯍꯥꯏꯔꯒꯗꯤ ꯂꯩꯕ ꯂꯩꯇꯕ ꯊꯤꯗꯅ ꯃꯇꯦꯡ ꯄꯥꯡꯕ ꯁꯤ ꯏꯁꯣꯔꯅ ꯄꯨꯝꯅꯃꯛ ꯈꯪꯉꯤ꯫ ꯑꯗꯣꯝꯁꯤꯡꯒꯤ ꯑꯋꯥꯠꯄ ꯑꯃꯠꯇ ꯂꯩꯍꯟꯕꯤꯗꯕ ꯑꯣꯏꯁꯅꯨ꯫ Praise the Lord. ꯃꯌꯥꯝ, ꯁꯤꯒꯤ ꯐꯣꯜꯗꯤꯡ ꯕꯦꯗꯁꯤ ꯂꯧꯔꯦ꯫ 2500 ꯍꯥꯏꯕꯗꯒꯤ 2ꯗ ꯌꯥꯅꯔꯒ ꯂꯧꯔꯦ ꯃꯌꯥꯝꯁꯦ꯫ কেন আছে? সিঙ্গেল আছে এটা দাম। ꯍꯦꯟꯗꯜ ꯑꯁꯤꯅꯤ, ꯍꯦꯟꯗꯜ꯫ ꯍꯦꯟꯗꯜ ꯑꯁꯤ꯫ ꯁꯨꯃꯥꯏꯅ ꯇꯧꯔꯒꯅꯦ꯫ ꯁꯨꯃꯥꯏꯅ ꯇꯧꯔꯒ ꯊꯝꯕꯅꯦ꯫ ꯆꯥꯔꯖ ꯇꯧꯔꯒ꯫ ꯅꯪꯅ ꯑꯗꯨꯝ ꯃꯌꯥꯝ ꯁꯤ ꯑꯃ ꯂꯧꯕꯤꯔꯒꯦ ꯃꯌꯥꯝ꯫ ꯅꯨꯡꯗꯥꯡ ꯃꯝꯕꯗ ꯈꯤꯇꯪ ꯑꯣꯏꯁꯨ ꯃꯇꯦꯡ ꯑꯣꯏꯖꯔꯅꯤ꯫ আচ্ছা, এটার রেটটা ভাই একটু এটা কমায়া বলছি। কত কইছে? এটা রেট কমায়া বলছি, 400। ꯌꯥꯔꯕ ꯏꯆꯦ? ꯌꯥꯔꯦ, ꯌꯥꯔꯦ, ꯁꯨꯃꯥꯏꯅ꯫ ꯁꯤ ꯃꯊꯛꯇꯁꯨ ꯑꯗꯨꯝ ꯀꯩꯅꯣ ꯌꯥꯎꯕꯅꯤ, ꯄꯣꯟꯁ ꯌꯥꯎꯕꯅꯤ, ꯈꯪꯕ? ꯃꯌꯥꯝ, ꯁꯤ ꯐꯃꯨꯡꯁꯦ ꯏꯆꯦ ꯑꯅꯤꯒꯤ꯫ ꯏꯆꯦ, ꯅꯣꯏ ꯍꯤꯞꯄ ꯌꯥꯅꯤꯀꯣ? ꯌꯥꯅꯤ, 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 ꯌꯥꯅꯤ꯫ ꯌꯥꯅꯤ ꯅꯠꯇ꯭ꯔꯥ? ꯑꯩꯅꯦ ꯏꯆꯦ, ꯉꯁꯤꯅꯦ꯫ ꯅꯨꯡꯗꯥꯡꯗꯅꯦ, ꯃꯣꯏ ꯅꯨꯡꯗꯥꯡꯗ ꯂꯥꯏꯠ ꯂꯩꯇꯕꯗꯣ, ꯁꯤ ꯑꯝꯇ ꯍꯥꯡꯗꯣꯛꯎꯁꯦ꯫ ꯀꯩꯅꯣꯅꯦ ꯁꯤꯅ꯫ ꯁꯤ ꯑꯝꯇ ꯍꯥꯡꯗꯣꯛꯎꯁꯦ꯫ ꯍꯥꯡꯗꯣꯔꯛꯑꯒꯦ ꯍꯦꯛꯇ꯫ ꯁꯤ ꯆꯥꯔꯖꯇꯤ ꯃꯊꯧ ꯇꯥꯏ, ꯈꯪꯕ? ꯐꯨꯜ ꯇꯧꯈ꯭ꯔꯗꯤꯅꯦ, ꯅꯣꯡꯃ ꯍꯦꯟꯅ ꯆꯠꯀꯅꯤ꯫ ꯆꯥꯔꯖꯔ ꯌꯥꯎꯏꯅꯦ꯫ ꯁꯤꯒꯤ ꯀꯩꯅꯣꯁꯦ ꯆꯥꯔꯖ ꯇꯧꯅꯕꯅꯤꯀꯣ꯫ ꯁꯤ ꯃꯥꯡꯍꯟꯒꯅꯨ꯫ ꯂꯧꯊꯣꯛꯍꯜꯂꯧꯅꯦ꯫ ꯇꯧꯔꯤꯁꯦ, ꯑꯉꯥꯡꯅꯤꯅ ꯇꯧꯔꯤꯁꯤꯕꯣ꯫ ꯂꯧꯊꯣꯛꯑꯁꯦ꯫ ꯁꯤꯒꯤꯁꯦ, ꯁꯤ ꯆꯤꯡꯈꯠꯅꯕ ꯂꯩꯕꯁꯦ꯫ ꯎꯔꯕ? ꯁꯨꯃꯥꯏꯅ ꯇꯧꯔꯒꯅꯦ꯫ ꯁꯦ꯫ ꯁꯤꯅ ꯑꯃꯈꯛꯇꯪ꯫ ꯁꯤ ꯇꯧꯔꯒꯅ ꯑꯅꯤ꯫ ꯎꯔꯕ? ꯁꯤ ꯌꯥꯝ ꯊꯦꯠꯂ ꯊꯝꯃꯣꯕ꯫ ꯑꯗꯨꯝ ꯉꯥꯜ ꯂꯩꯔꯦ ꯑꯗꯨꯗꯤ꯫ ꯑꯗꯨꯗꯤ ꯗꯥꯎꯟ ꯑꯣꯏꯔꯒꯅꯦ, ꯆꯥꯔꯖ ꯇꯧꯔꯒ ꯑꯗꯨꯃꯥꯏꯅ꯫ ꯃꯣꯏꯁꯦ? ꯆꯥꯔꯖ ꯇꯧꯕꯗꯤ ꯂꯩ꯫ ꯂꯩꯀꯣ? ꯃꯣꯏ ꯀꯀꯥ ꯍꯣꯏꯅ ꯇꯧꯕꯗ ꯑꯗꯨꯝ ꯌꯥꯅꯤ꯫ ꯌꯥꯅꯤꯀꯣ? ꯌꯥꯅꯤ, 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 ꯌꯥꯅꯤ꯫ ꯐꯔꯦ, ꯐꯔꯦ꯫ ꯌꯥꯅꯤ꯫ ꯆꯦ, ꯁꯤꯅꯤ꯫ ꯆꯦ ꯍꯣꯏꯒꯤ ꯐꯃꯨꯡ, ꯃꯣꯟ ꯅꯨꯡꯒꯗꯤ ꯂꯩꯒꯗ꯭ꯔꯣ? ꯂꯩ, ꯂꯩ, ꯂꯣꯏꯅ ꯂꯩꯅꯦ, ꯌꯥꯔꯦꯅꯦ, ꯑꯣꯏꯃꯥ꯫ ꯃꯣꯟ ꯂꯩꯒꯗ꯭ꯔꯥ? ꯍꯣꯏ, ꯍꯣꯏ, ꯆꯦ, ꯒꯦꯁꯁꯨ ꯌꯥꯔꯦꯀꯣ? ꯌꯥꯔꯦ, ꯑꯩ ꯉꯁꯥꯏ ꯆꯪꯉꯒ ꯐꯃꯨꯡꯗꯣ ꯌꯦꯡꯉꯨꯏꯅꯦ꯫ ꯅꯣꯏ ꯐꯃꯨꯡꯗꯣ꯫ ꯁꯨꯝ ꯆꯥꯔꯦ ꯌꯥꯗꯦ, ꯃꯈꯣꯡ ꯑꯅꯤꯈꯛ ꯌꯥꯎꯔꯝꯗꯦꯅꯦ꯫ ꯑꯗꯨꯃꯨꯛ ꯇꯧꯕꯗꯣ ꯀꯩꯅꯣ ꯇꯧꯔꯅꯦꯕ꯫ ꯑꯣꯏꯃꯥ, ꯅꯪꯅ ꯇꯧꯕꯤꯔꯤꯁꯦ ꯑꯩꯗꯤ ꯌꯥꯔꯦꯅꯦ, ꯌꯥꯔꯦ, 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 ꯌꯥꯔꯦ꯫ ꯍꯣꯏ, ꯍꯣꯏ, ꯌꯥꯔꯦ, ꯆꯦ꯫ ꯌꯥꯔꯦ, ꯌꯥꯔꯦ, ꯑꯩꯈꯣꯏ ꯌꯥꯔꯦ, ꯌꯥꯔꯦ꯫ ꯂꯥꯛꯈꯤꯅꯤ, ꯃꯊꯪꯗꯁꯨ ꯇꯧꯔꯛꯈꯤꯅꯤ꯫ ꯌꯥꯔꯦ, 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 ꯆꯤꯆꯦ, ꯌꯥꯔꯦ꯫ ꯍꯧꯖꯤꯛꯀꯤ ꯑꯣꯏꯅ ꯑꯗꯨꯝ ꯒꯦꯁ ꯃꯩ ꯊꯥꯟꯗꯝ, ꯒꯦꯁ ꯀꯩꯅꯣ ꯃꯩꯗ ꯊꯣꯡꯕꯗꯣ ꯅꯪꯅ ꯒꯦꯁꯁꯨ ꯂꯧꯅ ꯑꯌꯨꯛꯇ ꯄꯤꯕꯤꯔꯦ, ꯑꯗꯩ ꯁꯦꯝ ꯂꯩꯕꯥꯛꯇ ꯍꯤꯞꯄꯤ ꯍꯥꯏꯗꯨꯒ ꯅꯪꯅ ꯁꯦꯝ ꯂꯩꯕꯥꯛꯇ ꯍꯤꯞꯄꯗꯣ ꯐꯠꯇꯦꯅꯦ, ꯏꯆꯦ꯫ ꯁꯤꯒꯤ ꯃꯊꯛꯇ ꯊꯥꯔꯁꯨ ꯌꯥꯏꯀꯣ? ꯌꯥꯏ, ꯌꯥꯏ, ꯌꯥꯏ꯫ ꯐꯤ ꯀꯩꯅꯣ ꯊꯥꯔꯁꯨ ꯌꯥꯔꯦ, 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 ꯌꯥꯔꯦ꯫ ꯍꯣꯏ, ꯍꯣꯏ, ꯍꯣꯏ꯫ ꯑꯃꯅ ꯇꯧꯅꯤ꯫ ꯑꯗꯨꯅꯦ, ꯏꯆꯦ, ꯍꯥꯟꯅꯒꯤꯅꯦ, ꯅꯨꯡꯉꯥꯏꯇꯕ ꯋꯥꯈꯜ ꯑꯃꯠꯇ ꯈꯜꯂꯨꯅꯨ꯫ ꯑꯃꯠꯇ ꯈꯜꯂꯨꯅꯨ꯫ ꯍꯧꯈꯤꯕꯗꯣ ꯍꯧꯈ꯭ꯔꯦ꯫ ꯀꯣ, ꯍꯧꯖꯤꯛ ꯂꯥꯛꯀꯗꯕ ꯃꯇꯝꯗ ꯏꯁꯣꯔꯒꯤꯁꯨ ꯊꯧꯖꯥꯜ ꯂꯥꯛꯑꯕꯅꯤ꯫ ꯂꯥꯛꯑꯕꯅꯤ, ꯏꯆꯦ ꯍꯣꯏꯗ꯫ ꯈꯪꯕ? ꯋꯥꯅ ꯑꯗꯨꯝ ꯂꯩꯕ ꯌꯥꯗꯦꯕ꯫ ꯍꯣꯏꯑꯕ, ꯍꯣꯏꯑꯕ꯫ ꯑꯇꯩꯁꯨ ꯃꯌꯥꯝ ꯇꯧꯔꯛꯈꯤꯅꯤ꯫ ꯅꯪꯒꯨꯝꯕ ꯏꯄꯥ ꯑꯃ ꯂꯩꯕꯗ ꯆꯤꯆꯦ ꯍꯣꯏ ꯁꯦꯝ ꯐꯪꯖꯔꯤ, ꯉꯝꯖꯔꯤ꯫ ꯏꯆꯦ, ꯁꯤ ꯏꯁꯣꯔꯒꯤ ꯊꯧꯖꯥꯜꯅꯤ꯫ ꯏꯁꯣꯔ ꯈꯨꯔꯨꯝꯕꯤꯌꯨꯀꯣ, ꯏꯆꯦ꯫ ꯖꯤꯁꯨ ꯈ꯭ꯔꯤꯁꯇ ꯈꯨꯔꯨꯝꯕꯤꯌꯨ꯫ ꯈꯨꯔꯨꯝꯒꯦ, ꯈꯨꯔꯨꯝꯒꯦ꯫ ꯍꯣꯏ, ꯍꯣꯏ, ꯐꯔꯦ, ꯐꯔꯦ, ꯆꯠꯂꯒꯦ, ꯏꯆꯦ꯫ ꯏꯆꯦ, ꯆꯠꯂꯒꯦ, ꯀꯞꯄ ꯌꯥꯗꯦ, ꯀꯞꯄ ꯌꯥꯗꯦ꯫ ꯑꯩꯈꯣꯏ ꯃꯌꯥꯝ ꯂꯩꯁꯤꯗꯤ꯫ ꯃꯌꯥꯝ ꯇꯧꯔꯛꯈꯤꯅꯤ꯫ ꯑꯇꯩ ꯒꯦꯁ ꯃꯊꯪ ꯂꯣꯏꯔꯁꯨ ꯍꯥꯏꯔꯛꯑꯣ ꯑꯩꯉꯣꯟꯗ꯫ ꯌꯥꯔꯦ, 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 ꯌꯥꯔꯦ꯫ ꯄꯨꯝꯅꯃꯛ ꯑꯩꯈꯣꯏ ꯇꯥꯔꯖꯥꯠꯂꯣ? ꯋꯥꯕ ꯌꯥꯗꯦ꯫ ꯑꯗꯣ ꯑꯩꯅ ꯇꯧꯔꯤꯁꯦ ꯃꯇꯦꯡ ꯄꯥꯡꯉꯤ ꯅꯠꯇꯦ, ꯑꯩꯒꯤ ꯏꯆꯦꯅꯤ ꯍꯥꯏꯅ ꯇꯧꯔꯤꯅꯤ꯫ ꯅꯪꯒꯤ ꯏꯄꯥꯒꯤ ꯃꯇꯦꯡ ꯉꯥꯛꯇꯅꯤ꯫ ꯏꯄꯥꯅꯁꯨ ꯌꯥꯝ ꯇꯣꯜꯂꯕꯅꯤ, ꯁꯤꯡꯕ ꯉꯝꯃꯔꯣꯏꯗꯕꯅꯤ ꯅꯪꯅ ꯇꯧꯔꯤꯁꯦ ꯅꯪ꯫ ꯍꯣꯏ, ꯍꯣꯏ, ꯏꯆꯦ꯫ ꯃꯃꯥꯡꯗꯁꯨ ꯀꯌꯥꯝ ꯇꯧꯔꯦ, ꯍꯧꯖꯤꯛ ꯑꯃꯨꯛ ꯒꯦꯁ ꯍꯥꯟꯕꯤꯔꯦ, ꯐꯃꯨꯡ ꯑꯃꯨꯛ ꯄꯨꯕꯤꯔꯦ꯫ ꯍꯣꯏ, ꯏꯆꯦ, ꯏꯆꯦ, ꯑꯩꯈꯣꯏ ꯑꯃꯅ ꯑꯃꯒꯤ ꯃꯇꯦꯡ ꯄꯥꯡꯅꯕꯁꯦ ꯈ꯭ꯋꯥꯏꯗꯒꯤ ꯃꯊꯧꯅꯤ꯫ ꯐꯔꯦ, ꯐꯔꯦ, ꯏꯆꯦ, ꯆꯠꯂꯨꯒꯦ꯫ ꯐꯔꯦ, ꯐꯔꯦ꯫ ꯍꯣꯏ, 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 ꯏꯆꯦ꯫ ꯐꯔꯦ, ꯐꯔꯦ, ꯆꯠꯂꯦ, ꯆꯠꯂꯦ꯫ ꯃꯌꯥꯝ ꯄꯤꯔꯝꯃꯦ꯫ ꯒ꯭ꯌꯥꯁ ꯁꯤꯂꯤꯟꯗꯔ ꯑꯃ ꯂꯧꯕꯤꯔꯝꯃꯦ, ꯑꯗꯩꯗꯤ ꯐꯃꯨꯡꯗꯨꯁꯨ ꯃꯌꯥꯝ ꯂꯧꯔꯒ, ꯑꯗꯩꯗꯤ ꯂꯥꯏꯠ ꯑꯃꯁꯨ ꯂꯩꯔ ꯄꯤꯕꯤꯔꯝꯃꯦ꯫ ꯊꯥꯒꯠꯆꯔꯤ ꯃꯌꯥꯝꯅ ꯃꯇꯦꯡ ꯁꯞꯄꯣꯔꯠ ꯇꯧꯕꯤꯔꯛꯄꯒꯤꯗꯃꯛꯇ꯫ ꯑꯗꯨꯒ ꯑꯩꯈꯣꯏꯅ ꯆꯠꯂꯤꯕ ꯀꯥꯕꯨꯡ ꯑꯁꯤꯗꯒꯤ ꯂꯧꯖꯔꯛꯄꯅꯤ꯫ ꯃꯌꯥꯝ ꯈꯔ ꯂꯥꯞꯄꯤ ꯌꯨꯝꯗꯒꯤꯗꯤ꯫ ꯒꯥꯔꯤ ꯊꯧꯔꯤꯕ ꯅꯨꯄꯥꯗꯨꯅꯁꯨ ꯄꯩꯁꯥ ꯂꯧꯈꯤꯗꯦ, ꯃꯥꯁꯨ ꯃꯇꯦꯡ ꯄꯥꯡꯖꯒꯦ ꯍꯥꯏꯗꯨꯅ꯫ ꯑꯗꯨꯗꯒꯤ ꯂꯨꯄꯥ 2500 ꯍꯥꯏꯕꯅꯤ꯫ ꯑꯗꯣ ꯂꯧꯔꯤꯕ ꯃꯤꯗꯨꯅꯁꯨ, ꯃꯤꯗꯨꯒ ꯑꯩꯈꯣꯏꯒꯤ ꯒꯥꯔꯤ ꯊꯧꯔꯤꯕ ꯅꯨꯄꯥꯗꯨꯅ ꯃꯇꯦꯡꯒꯤꯅꯤ ꯍꯥꯏꯕꯗꯒꯤ, "ꯐꯔꯦ, ꯐꯔꯦ, ꯂꯨꯄꯥ 500 ꯇꯥꯔꯒꯦ" ꯍꯥꯏꯅ ꯃꯥꯁꯨ ꯇꯥꯔꯛꯏ꯫ ꯃꯌꯥꯝ ꯌꯥꯝ ꯅꯨꯡꯁꯤꯕ ꯑꯃꯅ ꯑꯃꯒꯤ ꯃꯇꯦꯡ ꯄꯥꯡꯅꯕꯁꯦ꯫ ꯊꯥꯒꯠꯆꯔꯤ꯫ ꯑꯩꯉꯣꯟꯗ ꯃꯇꯦꯡ ꯄꯥꯡꯕꯤꯔꯛꯄ, ꯑꯩꯅ ꯍꯥꯏꯖꯈꯤꯕ ꯃꯇꯝꯗ ꯑꯋꯥꯕ ꯇꯥꯔꯕ ꯐꯦꯃꯤꯂꯤ ꯑꯁꯤꯗ ꯃꯇꯦꯡ ꯄꯥꯡꯕꯤꯔꯛꯄ ꯑꯩꯒꯤ ꯌꯤꯁꯨ ꯈ꯭ꯔꯤꯁꯇꯒꯤ ꯊꯧꯖꯥꯜ ꯐꯪꯕꯤꯔꯕ ꯏꯆꯤꯜ ꯏꯅꯥꯎ ꯏꯆꯦ ꯏꯆꯜꯁꯤꯡꯕꯨ ꯊꯥꯒꯠꯆꯔꯤ꯫ ꯃꯇꯨꯡꯗꯁꯨ ꯈꯔ ꯄꯥꯡꯖꯒꯗꯧꯕ, ꯄꯥꯡꯖꯅꯤꯡꯕꯗꯤ ꯑꯗꯨꯝ ꯋꯥꯠꯂꯤ꯫ ꯃꯌꯥꯝ ꯑꯩꯈꯣꯏ ꯍꯦꯟꯅ ꯍꯦꯟꯅ ꯃꯇꯦꯡ ꯄꯥꯡꯃꯤꯟꯅꯁꯤ꯫ ꯑꯗꯨꯒ ꯐꯦꯃꯤꯂꯤ ꯑꯃꯕꯨ ꯑꯩꯈꯣꯏꯅ ꯄ꯭ꯔꯚꯨ ꯖꯤꯁꯨꯒꯤ ꯃꯤꯡꯗ ꯑꯩꯈꯣꯏꯅ ꯃꯥꯒꯤ ꯑꯋꯥꯕ ꯀꯣꯛꯍꯟꯕ ꯍꯥꯏꯕꯁꯦ ꯈ꯭ꯋꯥꯏꯗꯒꯤ ꯍꯦꯟꯅ ꯐꯕ ꯊꯕꯛꯅꯤ ꯏꯁꯣꯔꯒꯤ ꯃꯤꯠꯌꯦꯡꯗ ꯍꯥꯏꯕꯁꯦ ꯍꯥꯏꯖꯔꯤ꯫ ꯊꯥꯒꯠꯆꯔꯤ꯫ ꯃꯇꯥꯡ ꯑꯁꯤꯗ ꯂꯣꯏꯁꯤꯟꯖꯔꯒꯦ꯫ ꯃꯌꯥꯝ ꯏꯁꯣꯔꯅ ꯄꯨꯝꯅꯃꯛꯄꯨ ꯇꯦꯛꯇ ꯀꯥꯏꯗꯅ ꯊꯝꯕꯤꯕ ꯑꯣꯏꯁꯅꯨ꯫ ꯌꯤꯁꯨ ꯈ꯭ꯔꯤꯁꯇ ꯃꯍꯥꯛ ꯑꯍꯤꯡꯕꯅꯤ, ꯑꯩꯈꯣꯏꯒ ꯂꯣꯏꯅꯕ ꯏꯁꯣꯔꯅꯤ, ꯑꯩꯈꯣꯏꯕꯨ ꯀꯩꯗꯧꯉꯩꯗ ꯋꯥꯠꯍꯟꯕꯤꯗꯦ꯫ ꯑꯥꯃꯦꯟ꯫